ꯗꯗꯥꯅ ꯍꯥꯏꯕ ꯑꯩ ꯌꯥꯔꯒꯦ, ꯑꯗꯨꯕꯨ ꯁꯤꯃꯈꯛꯀꯤꯗꯤ ꯑꯩ ꯂꯥꯜꯂꯦ. ꯑꯩꯅ ꯗꯗꯥꯕꯨ ꯅꯨꯡꯁꯤꯕꯁꯦ ꯀꯥꯎꯕ ꯉꯝꯂꯣꯏꯗꯕꯁꯤꯒꯤꯗꯤ ꯅꯪ ꯑꯩꯕꯨ ꯉꯥꯛꯄꯤꯌꯨ. ꯑꯩꯅ ꯗꯗꯥꯕꯨ ꯅꯨꯡꯁꯤꯕꯒꯤ ꯑꯌꯥꯕꯗ ꯃꯇꯝꯗꯤ ꯄꯤꯕꯤꯌꯨ. ꯗꯗꯥ, ꯅꯪꯕꯨꯗꯤ ꯊꯃꯣꯏ ꯁꯦꯡꯅ ꯑꯃꯨꯛꯇ ꯌꯥꯎꯅ ꯅꯨꯡꯁꯤꯈꯤꯕꯅꯤ. ꯑꯗꯨꯕꯨ ꯁꯦꯡꯅ ꯊꯃꯣꯏꯁꯤꯕꯨꯗꯤ ꯈꯪꯕꯤꯈꯤꯗ꯭ꯔꯦ. ꯑꯗꯨꯕꯨ ꯑꯩ ꯅꯪꯕꯨꯗꯤ ꯋꯥꯔꯧꯗꯤꯌꯦ. ꯗꯗꯥꯅ ꯄꯥꯝꯂꯤꯕ ꯄꯥꯟꯗꯝꯗꯣ ꯐꯪꯕ ꯑꯣꯏꯕꯤꯌꯨꯀꯣ. ꯗꯗꯥ, ꯀꯔꯤꯒꯨꯝꯕ ꯑꯩꯅ ꯇꯥꯏꯕꯪꯄꯥꯟꯁꯦ ꯊꯥꯗꯣꯛꯇꯨꯅ ꯆꯠꯈꯤꯕ ꯊꯣꯛꯂꯁꯨ, ꯗꯗꯥ ꯑꯩꯒꯤ ꯃꯔꯝꯒꯤ ꯅꯤꯡꯉꯝꯗꯕ ꯈꯖꯤꯛ ꯐꯥꯎꯕ ꯐꯥꯎꯗꯕ ꯑꯣꯏꯕꯤꯌꯨꯀꯣ. ꯑꯩ ꯁꯦꯡꯅ ꯋꯥꯔꯦ. ꯅꯪꯕꯨ ꯊꯃꯣꯏ ꯁꯦꯡꯅ ꯅꯨꯡꯁꯤꯖꯔꯨꯕꯁꯦ ꯑꯩꯒꯤ ꯏꯔꯥꯜꯅꯤ. ꯀꯩꯒꯤ ꯑꯩꯕꯨ ꯑꯁꯨꯝꯅ ꯋꯥꯍꯟꯗꯕ ꯑꯣꯏꯔꯗꯤ ꯀꯩꯒꯤ ꯅꯨꯡꯁꯤꯕ ꯊꯝꯕꯤꯔꯝꯂꯤꯅꯣ? ꯍꯥꯏꯌꯨ, ꯀꯩꯒꯤ ꯅꯨꯡꯁꯤꯕ ꯊꯝꯕꯤꯔꯝꯂꯤꯅꯣ? ꯑꯩ ꯋꯥꯔꯦ. ꯑꯩ ꯁꯦꯡꯅ ꯋꯥꯔꯦ ꯗꯗꯥ, ꯑꯩ ꯋꯥꯔꯦ.